Welcome to my YouTube channel, Infinity Rankers-ꯅ ꯑꯗꯣꯝꯕꯨ ꯇꯔꯥꯝꯅ ꯑꯣꯛꯆꯔꯤ꯫ ꯆꯦꯅꯦꯜ ꯑꯁꯤꯕꯨ ꯒ꯭ꯔꯣꯊ ꯇꯧꯕꯗ ꯃꯌꯥꯝꯒꯤ ꯃꯇꯦꯡ ꯅꯤꯖꯔꯤ, ꯃꯌꯥꯝꯅ ꯁꯄꯣꯔꯠ ꯇꯧꯕꯤꯔꯝꯃꯨ꯫ ꯆꯦꯅꯦꯜ ꯑꯁꯤꯕꯨ ꯁꯕꯁꯀ꯭ꯔꯥꯏꯕ ꯇꯧꯕꯤꯔꯝꯃꯨ, ꯂꯥꯏꯛ ꯅꯝꯕꯤꯔꯝꯃꯨ, ꯀꯃꯦꯟ ꯄꯤꯕꯤꯔꯝꯃꯨ꯫ ꯑꯁꯣꯏꯕ ꯑꯔꯥꯟꯕ ꯌꯥꯎꯔꯒꯁꯨ ꯃꯌꯥꯝꯅ ꯆꯨꯝꯊꯣꯛꯄꯤꯌꯨ, ꯁꯖꯦꯁꯟ ꯄꯤꯕꯤꯔꯝꯃꯨ꯫ ꯃꯊꯪꯒꯤ ꯚꯤꯗꯤꯑꯣꯁꯤꯡꯗ ꯑꯁꯣꯏꯕꯁꯤꯡ ꯁꯦꯝꯗꯣꯛꯅꯕꯒꯤ ꯈꯨꯗꯣꯡꯆꯥꯕ ꯄꯤꯕꯤꯌꯨ ꯍꯥꯏꯖꯔꯤ꯫ ꯌꯦꯡꯉꯣ, ꯉꯁꯤ ꯑꯩꯅ ꯇꯧꯗꯣꯏꯁꯤꯅꯅꯦ, WH ꯀ꯭ꯋꯦꯁꯆꯟꯒꯤ ꯑꯍꯨꯝꯁꯨꯕ ꯄꯥꯔꯠ ꯀꯣ, ꯐ꯭ꯌꯨꯆꯔꯗ ꯇꯧꯔꯁꯦꯕꯀꯣ꯫ ꯐ꯭ꯌꯨꯆꯔꯒ ꯄ꯭ꯔꯖꯦꯟꯇ ꯌꯥꯎꯔꯗꯤ, ꯄ꯭ꯔꯖꯦꯟ ꯅꯪꯉꯗꯤ ꯄ꯭ꯔꯖꯦꯟ ꯑꯃꯅꯤꯒ ꯍꯥꯞꯄꯁꯦꯕꯀꯣ꯫ ꯐꯔꯦ, ꯀꯃꯥꯏꯅ ꯇꯧꯒꯅꯤ ꯌꯦꯡꯉꯁꯦꯕꯀꯣ꯫ ꯑꯍꯥꯟꯕꯗ ꯇꯧꯗꯣꯏꯁꯦ, ꯉꯁꯥꯏ ꯑꯩ ꯑꯦꯛꯖꯥꯝꯄꯜ ꯑꯃ ꯂꯧꯔꯒꯦ꯫ ꯁꯨꯃꯥꯏꯅ ꯌꯦꯡꯉꯣ, how will, ꯀꯣ, will you have, ꯀꯣ, solve the problem ꯍꯥꯏꯕꯀꯣ꯫ ꯁꯨꯃꯥꯏꯅ ꯏꯗꯣꯏꯅꯦꯕ꯫ ꯁꯨꯃꯥꯏꯅ ꯏꯗꯣꯏ ꯅꯠꯇ꯭ꯔꯥ? ꯑꯗꯨ ꯇꯥꯔꯒꯗꯤ ꯁꯤꯗꯤ ꯀꯩꯅꯣ ꯂꯩꯁꯦ, ꯁꯕꯖꯦꯛ ꯏꯗꯣꯏ ꯅꯠꯇ꯭ꯔꯥ? Will ꯂꯩꯔꯦ, will ꯂꯩꯔꯦ, ꯄ꯭ꯂꯁ ꯁꯕꯖꯦꯛ ꯏꯔꯦ, ꯄ꯭ꯂꯁ have ꯂꯩꯔꯦ ꯀꯣ, ꯄ꯭ꯂꯁ V3 ꯅꯠꯇ꯭ꯔ ꯂꯩꯁꯦ, ꯄ꯭ꯂꯁ ꯀ꯭ꯋꯦꯁꯆꯟ ꯃꯥꯔꯛꯅꯦꯕ ꯁꯤ ꯂꯩꯁꯦ꯫ ꯑꯗꯨ ꯇꯥꯔꯒꯗꯤ ꯁꯤꯒꯤ ꯇꯦꯟꯁꯁꯦ ꯑꯁꯤꯅ ꯍꯥꯏꯁꯦ ꯀꯩꯅꯣ? ꯋꯤꯜꯁꯨ ꯍꯥꯏꯔꯦ, ꯍꯦꯞꯁꯨ ꯍꯥꯏꯔꯦ, ꯁꯤꯅ ꯐ꯭ꯌꯨꯆꯔ ꯄꯥꯔꯐꯦꯛ ꯑꯣꯏꯗꯣꯏꯅꯦꯕ꯫ ꯐ꯭ꯌꯨꯆꯔ ꯄꯥꯔꯐꯦꯛ ꯇꯦꯟꯁꯅꯦꯕ꯫ ꯑꯗꯨꯗꯤ ꯐ꯭ꯌꯨꯆꯔ ꯄꯥꯔꯐꯦꯛ ꯇꯦꯟꯁꯇ ꯀꯃꯥꯏꯅ ꯄꯦꯁꯤꯞ ꯚꯣꯏꯁꯇ ꯀꯟꯖꯨꯒꯦꯠ ꯇꯧꯒꯦ ꯍꯥꯏꯕꯗꯨꯗꯤ ꯑꯩ ꯑꯃꯨꯛ ꯍꯥꯏꯔꯛꯑꯒꯦ ꯁꯤꯗ꯫ ꯑꯗꯨꯗ ꯁꯤꯗ will ꯍꯥꯏꯗ ꯅꯠꯇ꯭ꯔꯥ? Will ꯂꯩꯔꯅꯤ, ꯄ꯭ꯂꯁ ꯁꯕꯖꯦꯛ ꯂꯩꯔꯦ, ꯄ꯭ꯂꯁ ꯍꯦꯞ ꯂꯩꯔꯅꯤ, ꯄꯥꯔꯐꯦꯛ ꯑꯣꯏꯕꯒꯤ ꯕꯤꯟ ꯑꯃ ꯍꯥꯞꯄꯝꯃꯣ ꯁꯤꯗ, ꯑꯗꯨꯒ V3 ꯍꯥꯞꯄꯣ, ꯑꯗꯨꯒ ꯀ꯭ꯋꯦꯁꯆꯟ ꯃꯥꯔꯛ ꯍꯥꯞꯄꯣ꯫ ꯁꯨꯃꯥꯏꯅ ꯏꯗꯣꯏꯅꯦꯕ꯫ ꯌꯥꯏꯀꯣ? ꯐꯔꯦ, ꯁꯨꯃꯥꯏꯅ ꯂꯩꯕ ꯃꯇꯝꯁꯤꯗ ꯍꯧꯖꯤꯛ ꯇꯧꯗꯣꯏꯁꯦ, ꯄꯦꯁꯤꯞ ꯚꯣꯏꯁꯇ ꯑꯃꯨꯛ ꯏꯔꯁꯦꯕ꯫ ꯑꯗꯨꯗꯤ ꯍꯥꯎꯁꯦ, ꯍꯥꯎꯁꯤ ꯃꯃꯥꯡꯗ ꯑꯗꯨꯝ ꯊꯝꯕꯤꯔꯣ꯫ ꯑꯗꯨꯒ will ꯍꯥꯞꯄꯅꯤ, ꯏꯟꯇꯔꯣꯒꯦꯇꯤꯞ ꯀꯩꯅꯣ ꯑꯣꯏꯕꯒꯤ, ꯏꯟꯇꯔꯣꯒꯦꯇꯤꯞ ꯑꯣꯏꯕꯒꯤ ꯁꯤ ꯄ꯭ꯔꯣꯕ꯭ꯂꯦꯝ ꯅꯠꯇ꯭ꯔꯥ? ꯁꯤ ꯃꯃꯥꯡꯁꯤꯗ ꯁꯕꯖꯦꯛ ꯀꯥꯔꯛꯀꯗꯣꯏ ꯅꯠꯇ꯭ꯔꯥ? ꯄ꯭ꯔꯣꯕ꯭ꯂꯦꯝ ꯍꯥꯏꯔꯛꯑꯣ ꯁꯨꯃꯥꯏꯅ꯫ ꯑꯗꯨꯒ ꯃꯊꯪꯗ ꯍꯦꯞ ꯏꯔꯅꯤ, ꯕꯤꯟ ꯍꯥꯞꯄꯅꯤ, ꯑꯗꯨꯒ ꯁꯣꯜꯐ ꯍꯥꯏꯔꯅꯤ꯫ ꯁꯣꯜꯐ ꯕꯥꯏ ꯌꯨ ꯍꯥꯏꯔꯛꯑꯅꯤ ꯁꯨꯃꯥꯏꯅ꯫ ꯁꯤ ꯀ꯭ꯋꯦꯁꯆꯟ ꯁꯨꯃꯥꯏꯅ ꯑꯣꯏꯗꯣꯏꯕ꯫ ꯍꯥꯎ ꯏꯔꯦ ꯀꯣ, ꯁꯕꯖꯦꯛ ꯏꯔꯦ, will ꯍꯥꯏꯔꯦ, ꯁꯕꯖꯦꯛ, ꯑꯣꯛꯖꯤꯂꯔꯤ ꯚꯥꯔꯕ ꯏꯔꯦ, ꯁꯕꯖꯦꯛꯁꯤ ꯀꯩꯅꯣ? ꯄ꯭ꯔꯣꯕ꯭ꯂꯦꯝ ꯂꯩꯔꯦ꯫ ꯑꯗꯨꯅ have ꯕꯤꯟ ꯍꯥꯏꯕ ꯅꯠꯇ꯭ꯔꯥ? Have ꯕꯤꯟ ꯍꯥꯞꯄꯅꯤ, V3ꯒꯤ ꯁꯣꯜꯗ ꯍꯥꯞꯄꯅꯤ, ꯕꯥꯏ ꯍꯥꯏꯔꯀꯥꯟꯗ ꯁꯤꯒꯤ ꯌꯨꯁꯦ꯫ ꯌꯥꯔꯦꯀꯣ? ꯑꯗꯒꯤ ꯃꯊꯪꯗ ꯑꯃꯨꯛ ꯇꯧꯗꯣꯏꯁꯦ, ꯁꯤꯅ ꯑꯃꯨꯛ ꯑꯦꯛꯇꯤꯞꯇ ꯑꯃꯨꯛ ꯑꯦꯛꯖꯥꯝꯄꯜ ꯑꯃꯒ ꯂꯧꯔꯒꯦ꯫ ꯋꯥꯏ ꯍꯥꯏꯔꯒꯦꯀꯣ, ꯋꯥꯏ will ꯀꯣ, they help the poor ꯍꯥꯏꯕ ꯀꯣ, ꯁꯨꯃꯥꯏꯅ ꯏꯗꯣꯏꯅꯦꯕ꯫ ꯐꯔꯦ, ꯑꯗꯨ ꯇꯥꯔꯒꯗꯤ ꯁꯤꯅ ꯀꯩꯅꯣ? Will ꯑꯃ ꯂꯩꯇ꯭ꯔꯥ? Will ꯂꯩꯔꯦ, ꯄ꯭ꯂꯁ ꯁꯕꯖꯦꯛ ꯂꯥꯛꯑꯕ, ꯄ꯭ꯂꯁ V1 ꯅꯠꯇ꯭ꯔꯥ? ꯄ꯭ꯂꯁ ꯀ꯭ꯋꯦꯁꯆꯟꯅꯦꯕ꯫ ꯁꯤꯅ ꯇꯥꯛꯏꯁꯦ ꯀꯩ ꯇꯦꯟꯁꯅꯣ ꯍꯥꯏꯕ ꯃꯇꯝꯗ ꯐ꯭ꯌꯨꯆꯔ ꯏꯟꯗꯤꯐꯤꯅꯤꯠꯅꯦꯕ꯫ ꯐ꯭ꯌꯨꯆꯔ ꯏꯟꯗꯤꯐꯤꯅꯤꯠꯇ ꯀꯃꯥꯏꯅ ꯀꯟꯖꯨꯒꯦꯠ ꯇꯧꯒꯗꯒꯦ ꯍꯥꯏꯕ ꯃꯇꯝꯗꯗꯤ ꯁꯤꯒꯤ will ꯅꯠꯇ꯭ꯔꯒ ꯁꯦꯜ ꯍꯥꯞꯄꯅꯦꯕ, ꯆꯥꯟꯅꯕ ꯑꯃ ꯀꯣ꯫ ꯑꯗꯨꯒ ꯃꯊꯪꯗ ꯀꯩꯅꯣ? ꯁꯕꯖꯦꯛ ꯂꯥꯛꯑꯅꯤ, ꯄ꯭ꯂꯁ ꯕꯤ ꯑꯃ ꯍꯥꯞꯄꯅꯤ, ꯑꯗꯨꯒ V3 ꯍꯥꯞꯄꯅꯤ, ꯑꯗꯨꯒ ꯀ꯭ꯋꯦꯁꯆꯟ ꯁꯦꯟꯇꯦꯟꯁ ꯑꯣꯏꯕꯒꯤ ꯀ꯭ꯋꯦꯁꯆꯟ ꯃꯥꯔꯛ ꯍꯥꯞꯄꯣ꯫ ꯁꯨꯃꯥꯏꯅ ꯍꯥꯞꯄꯛꯀꯗꯣꯏꯅꯦ꯫ ꯌꯥꯔꯦꯀꯣ? ꯑꯗꯨꯒ ꯂꯩꯇꯦꯁꯦ ꯄꯦꯁꯤꯞꯇ ꯁꯨꯃꯥꯏꯅ ꯏꯔꯒꯦꯀꯣ꯫ ꯄꯦꯁꯤꯞꯇ ꯀꯃꯥꯏꯅ ꯏꯔꯅꯤ ꯍꯥꯏꯕ ꯃꯇꯝꯗ, ꯋꯥꯏꯁꯤꯗꯤ ꯃꯃꯥꯡꯗ ꯋꯥꯏ ꯑꯗꯨꯝ ꯍꯥꯞꯄꯣ ꯍꯥꯏꯕ ꯅꯠꯇ꯭ꯔꯣ? ꯑꯩꯅ ꯋꯥꯏ ꯍꯥꯞꯄꯅꯤ, ꯑꯗꯒꯤ will ꯍꯥꯞꯄꯅꯤ ꯀꯣ꯫ Will ꯁꯤꯒꯤ ꯗ ꯄꯣꯔ ꯍꯥꯏꯔꯒ ꯁꯕꯖꯦꯛ ꯑꯣꯏꯗꯣꯏ ꯅꯠꯇ꯭ꯔꯣ? ꯑꯗꯨ will ꯍꯥꯏꯔꯦ, ꯗ ꯄꯣꯔ ꯍꯥꯏꯔꯅꯦꯕ ꯁꯨꯃꯥꯏꯅ꯫ ꯗ ꯄꯣꯔ, ꯄꯣꯔ ꯕꯤ ꯍꯥꯏꯔꯅꯤ, ꯁꯤꯒꯤ ꯕꯤꯁꯦ ꯍꯥꯞꯇꯣꯛꯎꯕ, ꯕꯤ ꯂꯩꯔꯅꯤ꯫ ꯃꯊꯪꯗ ꯍꯦꯜꯞ ꯍꯥꯏꯔꯅꯤ, ꯍꯦꯜꯞ, ed ꯇꯞꯁꯤꯜꯂꯛꯑꯣꯕ ꯁꯤꯗ, ꯍꯦꯜꯞ ꯕꯥꯏ ꯍꯥꯏꯔꯒ ꯗꯦꯒꯤꯗꯤ ꯗꯦꯝ ꯍꯥꯏꯔꯛꯑꯅꯤ ꯁꯨꯃꯥꯏꯅ꯫ ꯕꯦꯛꯒ꯭ꯔꯥꯎꯟꯁꯦ ꯌꯥꯝ ꯂꯥꯡꯉꯤꯀꯣ꯫ ꯁꯤ ꯌꯦꯡꯉꯣ, ꯋꯥꯏ ꯀꯩꯗꯧꯔꯦ? Will the poor be helped by them? ꯁꯨꯃꯥꯏꯅ ꯍꯜꯂꯛꯀꯅꯦꯕ꯫ ꯈꯪꯉꯤꯀꯣ? ꯅꯦꯛꯁꯇ ꯑꯃꯨꯛ ꯑꯩꯅ ꯂꯧꯗꯣꯏꯁꯦ, ꯑꯦꯛꯖꯥꯝꯄꯜ ꯑꯃꯒ ꯑꯃꯨꯛ ꯂꯧꯔꯁꯦ꯫ ꯃꯊꯪ ꯃꯊꯪ ꯂꯧꯁꯤꯀꯣ ꯑꯗꯨꯝ꯫ ꯃꯊꯪꯗ ꯌꯦꯡꯉꯣ, 23, 23 ꯑꯦꯛꯇꯤꯞ ꯍꯥꯏꯔꯒꯦꯀꯣ꯫ ꯋꯥꯏ will ꯑꯗꯨꯀꯥꯟꯗ ꯁꯤ ꯕꯥꯏ ꯍꯥꯏꯔꯅꯦꯕ꯫ ꯁꯤ ꯕꯥꯏ ꯗ ꯕꯨꯛꯁ ꯍꯥꯏꯔꯅꯦꯕ꯫ ꯕꯨꯛꯁ꯫ ꯀꯩꯅꯣꯀꯣ? ꯑꯗꯨ ꯇꯥꯔꯒꯗꯤ ꯁꯤꯗ ꯂꯥꯛꯇꯣꯏꯁꯦ will ꯍꯥꯞꯄꯣꯕ ꯁꯤꯗ꯫ Will ꯅꯠꯇ꯭ꯔꯒ will ꯏꯔꯦꯗꯅ, ꯁꯕꯖꯦꯛ ꯂꯥꯛꯑꯅꯤ, ꯄ꯭ꯂꯁ V1 ꯂꯩꯔꯦ, ꯄ꯭ꯂꯁ ꯀ꯭ꯋꯦꯁꯆꯟ ꯃꯥꯔꯛꯅꯦꯕ ꯂꯩꯁꯦ꯫ ꯁꯤꯅ ꯇꯥꯛꯏꯁꯦ ꯀꯩꯅꯣ? ꯁꯤꯅ ꯇꯥꯛꯏꯁꯦ ꯀꯩꯅꯣ? ꯁꯤꯗ ꯂꯩꯔꯤꯕ ꯇꯦꯟꯁꯁꯦ ꯐ꯭ꯌꯨꯆꯔ ꯏꯟꯗꯤꯐꯤꯅꯤꯠꯅꯦ ꯍꯥꯏꯕꯅꯦ, FIꯅꯦꯕ꯫ ꯑꯗꯨ ꯐ꯭ꯌꯨꯆꯔ ꯏꯟꯗꯤꯐꯤꯅꯤꯠꯇ ꯀꯃꯥꯏꯅ ꯀꯟꯖꯨꯒꯦꯠ ꯇꯧꯒꯗꯒꯦ ꯍꯥꯏꯕꯗꯣ ꯑꯩ ꯍꯥꯏꯔꯛꯑꯒꯦ꯫ ꯁꯣ, will ꯑꯃ ꯍꯥꯏꯔꯦꯗꯅ, ꯑꯗꯨꯒ ꯄ꯭ꯂꯁ ꯁꯕꯖꯦꯛ ꯂꯩꯔꯅꯤ, ꯄ꯭ꯂꯁ ꯕꯤ ꯑꯃ ꯍꯥꯞꯄꯣ ꯁꯤꯗ, ꯑꯗꯨꯒ ꯄ꯭ꯂꯁ V3 ꯍꯥꯞꯄꯣ, ꯑꯗꯨ ꯀ꯭ꯋꯦꯁꯆꯟ ꯃꯥꯔꯛ ꯍꯥꯞꯄꯣ꯫ ꯁꯤꯅ ꯀꯩ ꯍꯥꯏꯗꯣꯏꯕ? ꯁꯤꯅ ꯐ꯭ꯌꯨꯆꯔ, ꯁꯤꯅ ꯑꯦꯛꯇꯤꯚ ꯚꯣꯏꯁꯅꯤ, ꯁꯤꯅ ꯄꯦꯁꯤꯞꯅꯤ꯫ ꯁꯤꯒꯤ ꯄꯦꯁꯤꯞꯁꯤꯒꯤ ꯃꯇꯨꯡ ꯏꯟꯅ ꯁꯤ ꯄꯦꯁꯤꯞ ꯚꯣꯏꯁ ꯑꯣꯜꯂꯛꯀꯗꯣꯏꯅꯦꯕꯀꯣ꯫ ꯑꯗꯨ ꯇꯥꯔꯒꯗꯤ ꯄꯦꯁꯤꯞ ꯏꯔꯁꯤ꯫ ꯍꯥꯏꯗꯤ ꯁꯤ ꯋꯥꯏꯁꯤꯗꯤ ꯑꯩꯅ WH ꯀ꯭ꯋꯦꯁꯆꯟꯗꯤ ꯃꯃꯥꯡꯗ ꯑꯗꯨꯝ ꯊꯝꯃꯣ ꯍꯥꯏꯕ ꯅꯠꯇ꯭ꯔꯣ? ꯑꯗꯒꯤ ꯁꯤ ꯕꯨꯛ ꯍꯥꯏꯕ ꯅꯠꯇ꯭ꯔꯣ? ꯑꯗꯨ ꯕꯨꯛꯁꯤꯒꯤ ꯃꯃꯥꯡꯗ ꯀꯩ ꯍꯥꯞꯄꯅꯤ? Will ꯍꯥꯞꯄꯣ꯫ Will ꯍꯥꯏꯔꯅꯤ, ꯀꯩꯅꯣꯗꯅꯦ, ꯄ꯭ꯂꯁ ꯁꯕꯖꯦꯛꯇꯤ ꯀꯩꯅꯣ? ꯗ ꯕꯨꯛ ꯍꯥꯏꯔꯛꯑꯅꯦꯕ꯫ ꯕꯨꯛꯁ ꯍꯥꯏꯔꯅꯦꯕꯀꯣ꯫ ꯑꯗꯨꯒ ꯕꯨꯛꯁ ꯕꯤ ꯍꯥꯏꯔꯅꯤ, ꯕꯤ ꯑꯃ ꯍꯥꯞꯇꯣꯏ, ꯁꯤꯒꯤ ꯕꯤ ꯍꯥꯞꯇꯣꯏꯕ꯫ ꯁꯤꯒꯤ ꯁꯕꯖꯦꯛ ꯂꯩꯔꯦ, ꯑꯣꯛꯖꯤꯂꯔꯤ ꯚꯥꯔꯕ ꯂꯩꯔꯦ, ꯁꯕꯖꯦꯛ ꯂꯩꯔꯦ ꯀꯣ, ꯕꯤ ꯍꯥꯞꯄꯦ, ꯑꯗꯨꯒ V3 ꯍꯥꯞꯄꯣ ꯍꯥꯏꯕ ꯅꯠꯇ꯭ꯔꯣ? V3ꯒꯤꯗꯤ, ꯕꯤꯒꯤꯗꯤ, ꯕꯥꯏꯒꯤꯗꯤ ꯕꯥꯎꯠ ꯍꯥꯏꯔꯅꯤ, BOUGHT, bout ꯀꯣ, ꯕꯥꯏ ꯍꯥꯔ ꯍꯥꯏꯔꯛꯑꯅꯤ ꯁꯨꯃꯥꯏꯅ, ꯀ꯭ꯋꯦꯁꯆꯟ ꯃꯥꯔꯛ ꯁꯨꯃꯥꯏꯅ ꯁꯦꯝꯃꯛꯄꯗ꯫ ꯌꯥꯔꯦꯀꯣ? ꯑꯗꯒꯤ ꯅꯦꯛꯁꯇ ꯀꯃꯥꯏꯅ ꯇꯧꯅꯤ? ꯑꯦꯛꯇꯤꯚ ꯚꯣꯏꯁ ꯀꯩꯅꯣ ꯑꯃꯒ ꯍꯥꯏꯔꯁꯦ, ꯑꯦꯛꯖꯥꯝꯄꯜ ꯑꯃꯒ ꯍꯥꯏꯔꯁꯦꯕꯀꯣ꯫ ꯑꯦꯛꯇꯤꯚꯇ ꯏꯔꯒꯦꯕ꯫ ꯋꯥꯏ, ꯋꯥꯏ ꯉꯥꯛꯇ ꯉꯥꯏꯔꯦ꯫ Will ꯀꯣ ꯍꯥꯏꯔꯒ ꯗꯦ ꯍꯥꯏꯔꯁꯦꯕ꯫ ꯗꯦ have bill ꯍꯥꯏꯔꯅꯦꯕ꯫ Bill ꯗ ꯍꯥꯎꯁ ꯍꯥꯏꯔꯁꯨ꯫ ꯁꯨꯃꯥꯏꯅ ꯅꯠꯇ꯭ꯔꯥ? ꯑꯗꯨꯗ ꯁꯤꯗ ꯀꯩꯅꯣ will ꯅꯠꯇ꯭ꯔꯥ ꯏꯔꯤꯁꯦ? Will plus subject plus have ꯅꯠꯇ꯭ꯔꯣ ꯂꯩꯁꯦ? ꯄ꯭ꯂꯁ V3ꯅꯦꯕ, ꯄ꯭ꯂꯁ ꯀ꯭ꯋꯦꯁꯆꯟ ꯃꯥꯔꯛ꯫ ꯁꯤꯅ ꯍꯥꯏꯔꯤꯁꯦ ꯀꯩꯝ ꯅꯠꯇꯦꯕ꯫ ꯁꯤꯗ ꯂꯩꯔꯤꯕ ꯇꯦꯟꯁꯁꯦ ꯐ꯭ꯌꯨꯆꯔ ꯄꯥꯔꯐꯦꯛꯅꯦ ꯍꯥꯏꯅꯦꯕ꯫ ꯐ꯭ꯌꯨꯆꯔ ꯄꯥꯔꯐꯦꯛꯅꯦ ꯍꯥꯏꯅꯦꯕ꯫ ꯐ꯭ꯌꯨꯆꯔ ꯄꯥꯔꯐꯦꯛꯇ ꯀꯃꯥꯏꯅ ꯀꯟꯖꯨꯒꯦꯠ ꯇꯧꯒꯦ ꯍꯥꯏꯕ, ꯄꯦꯁꯤꯞꯇ ꯀꯟꯖꯨꯒꯦꯠ ꯇꯧꯒꯦ ꯍꯥꯏꯕ ꯃꯇꯝꯗ, will ꯑꯃ ꯍꯥꯞꯄꯅꯤꯗꯅ ꯁꯤꯗ, ꯅꯠꯇ꯭ꯔꯒ ꯁꯦꯜ ꯍꯥꯏꯔꯅꯤ, will ꯅꯠꯇ꯭ꯔꯒ ꯁꯦꯜ ꯆꯥꯟꯅꯕ ꯍꯥꯞꯇꯣꯏꯅꯤꯀꯣ꯫ ꯄ꯭ꯂꯁ ꯁꯕꯖꯦꯛ ꯂꯩꯔꯅꯤ, ꯄ꯭ꯂꯁ have ꯂꯩꯔꯅꯤ, ꯕꯤꯟ ꯍꯥꯞꯄꯣꯕ ꯁꯤꯗ, ꯁꯨꯃꯥꯏꯅ ꯕꯤꯟ ꯍꯥꯏꯔꯦꯗꯅ, ꯑꯗꯨꯒ V3 ꯍꯥꯞꯄꯣ, ꯑꯗꯨꯒ ꯀ꯭ꯋꯦꯁꯆꯟ ꯃꯥꯔꯛ ꯍꯥꯞꯄꯣ ꯁꯨꯃꯥꯏꯅ꯫ ꯁꯤꯅ ꯍꯥꯏꯁꯦ ꯀꯩꯅꯣ? ꯀꯟꯖꯨꯒꯦꯠ ꯇꯧꯔꯤꯅꯤꯀꯣ ꯁꯤꯗ, ꯄꯦꯁꯤꯚ ꯚꯣꯏꯁꯇ ꯑꯣꯏꯔꯤꯅꯤꯀꯣ꯫ ꯁꯤꯁꯤꯒꯤ ꯃꯇꯨꯡ ꯏꯟꯅ ꯁꯤ ꯑꯣꯜꯂꯛꯀꯗꯣꯏꯅꯦꯕ꯫ ꯐꯔꯦ, ꯑꯣꯜꯂꯁꯦꯕ꯫ ꯌꯦꯡꯉꯣ, ꯑꯍꯥꯟꯕꯗ ꯇꯧꯗꯣꯏꯁꯦ ꯀꯩꯅꯣ? ꯄꯦꯁꯤꯚ ꯏꯗꯣꯏ ꯅꯠꯇ꯭ꯔꯥ? ꯄꯦꯁꯤꯚ ꯁꯤꯒꯤ ꯋꯥꯏꯁꯦ ꯃꯃꯥꯡꯗ ꯀꯥꯔꯣ ꯍꯥꯏꯕ ꯅꯠꯇ꯭ꯔꯣ ꯑꯩꯅ? ꯋꯥꯏ ꯃꯃꯥꯡ ꯀꯥꯔꯣ꯫ ꯑꯗꯨꯒ ꯗ ꯍꯥꯎꯁ ꯍꯥꯏꯕ ꯅꯠꯇ꯭ꯔꯣ? ꯗ ꯍꯥꯎꯁꯀꯤ ꯃꯃꯥꯡꯗ will ꯅꯠꯇ꯭ꯔꯒ ꯁꯦꯜ ꯍꯥꯞꯀꯗꯣꯏ ꯅꯠꯇ꯭ꯔꯣ? ꯃꯔꯝꯗꯤ ꯀꯩꯅꯣ? ꯏꯟꯇꯔꯣꯒꯦꯇꯤꯚ ꯁꯦꯟꯇꯦꯟꯁ ꯁꯦꯝꯗꯣꯏꯅꯤꯅ꯫ ꯑꯗꯨꯗ will ꯍꯥꯞꯄꯣ꯫ ꯋꯥꯏ will ꯍꯥꯏꯔꯒ ꯗ ꯍꯥꯎꯁ ꯍꯥꯏꯔꯣ꯫ ꯗ ꯍꯥꯎꯁ, ꯍꯥ, have, ꯀꯣ, have been built ꯍꯥꯏꯔꯅꯦꯕ꯫ Built by them ꯍꯥꯏꯔꯛꯑꯅꯦꯕ꯫ ꯁꯨꯃꯥꯏꯅ꯫ ꯁꯤꯒꯤ ꯗꯦꯝꯁꯦ, ꯗꯦꯒꯤꯗꯤ ꯗꯦꯝ ꯍꯥꯏꯔꯛꯑꯅꯦꯕ꯫ ꯁꯨꯃꯥꯏꯅ ꯂꯩꯗꯣꯏꯕ꯫ ꯌꯦꯡꯉꯣ, ꯁꯤꯅ ꯇꯞꯅ ꯑꯔꯣꯏꯕ, ꯍꯟꯗꯛꯀꯤ ꯁꯤꯒꯤ ꯄꯥꯔꯠ 3ꯒꯤ ꯑꯔꯣꯏꯕ ꯑꯣꯏꯗꯣꯏꯁꯤꯀꯣ, ꯁꯤꯅ ꯑꯦꯛꯇꯤꯚ ꯏꯔꯁꯦꯕꯀꯣ꯫ ꯁꯤ ꯑꯁꯤ ꯌꯦꯡꯉꯣ, ꯁꯤꯃꯤꯀꯣ, ꯋꯥꯏ ꯏꯔꯦꯀꯣ, WH ꯀꯣꯏꯁꯟꯒꯤ will ꯍꯥꯞꯄꯦ, ꯂꯩꯔꯦ, ꯑꯗꯨꯒ ꯁꯕꯖꯦꯛ ꯗ ꯍꯥꯎꯁ ꯏꯔꯦ ꯀꯣ, ꯑꯗꯒꯤ have been ꯂꯩꯔꯅꯤ, built by them ꯍꯥꯏꯔꯅꯦꯕ, ꯁꯨꯃꯥꯏꯅ ꯏꯕ ꯅꯠꯇ꯭ꯔꯣ? ꯅꯦꯛꯁꯇ ꯑꯩꯅ ꯑꯃꯨꯛ ꯇꯧꯗꯣꯏꯁꯦ ꯀꯩꯅꯣ? ꯋꯥꯏ ꯍꯥꯏꯔꯒꯦꯕꯀꯣ꯫ ꯋꯥꯏ will ꯀꯣ, will ꯁꯤ ꯍꯥꯏꯔꯒ have, ꯁꯤ have completed ꯍꯥꯏꯔꯒꯦ, ꯍꯥꯏ, completed the course ꯍꯥꯏꯔꯁꯦ꯫ ꯑꯗꯨ ꯇꯥꯔꯒꯗꯤ ꯁꯤꯗ ꯂꯩꯁꯦ will ꯏꯔꯦ, ꯄ꯭ꯂꯁ ꯁꯕꯖꯦꯛ ꯂꯩꯔꯦ, have ꯂꯩꯔꯦ, ꯄ꯭ꯂꯁ V3 ꯅꯠꯇ꯭ꯔꯣ ꯂꯩꯁꯤꯁꯦ? ꯄ꯭ꯂꯁ ꯀꯣꯏꯁꯟ ꯁꯦꯟꯇꯦꯟꯁ ꯑꯣꯏꯕꯒꯤ ꯀꯣꯏꯁꯟ ꯃꯥꯔꯛ꯫ ꯁꯨꯃꯥꯏꯅꯅꯦꯕ ꯂꯩꯔꯝꯃꯤ ꯄꯣꯠꯁꯦ꯫ Will ꯂꯩꯔꯦ, ꯁꯕꯖꯦꯛ ꯂꯩꯔꯦ, have ꯂꯩꯔꯦ, V3꯫ ꯁꯤꯅ ꯍꯥꯏꯁꯦ ꯐ꯭ꯌꯨꯆꯔ ꯄꯥꯔꯐꯦꯛ ꯍꯥꯏꯕꯅꯦ, ꯐ꯭ꯌꯨꯆꯔ ꯄꯥꯔꯐꯦꯛꯅꯦ꯫ ꯑꯗꯨ ꯇꯥꯔꯒꯗꯤ ꯐ꯭ꯌꯨꯆꯔ ꯄꯥꯔꯐꯦꯛꯇ ꯀꯃꯥꯏꯅ ꯀꯟꯖꯨꯒꯦꯠ ꯇꯧꯏ? ꯄꯦꯁꯤꯞꯇ ꯍꯥꯏꯔꯒꯗꯤ will ꯅꯠꯇ꯭ꯔꯒ ꯁꯦꯜ ꯍꯥꯏꯔꯅꯤꯗꯅ꯫ ꯁꯤ ꯅꯤꯌꯣꯝꯅꯤꯀꯣ, ꯑꯩ ꯃꯃꯥꯡꯗ ꯂꯣꯏꯅ ꯇꯥꯛꯈ꯭ꯔꯕꯅꯤ꯫ Have ꯅꯠꯇ꯭ꯔꯒ have been ꯍꯥꯏꯔꯗꯅ, ꯄ꯭ꯂꯁ V3ꯅꯤ, ꯑꯗꯨꯒ ꯀꯣꯏꯁꯟ ꯃꯥꯔꯛ ꯁꯨꯃꯥꯏꯅ ꯏꯗꯣꯏꯅꯦ꯫ ꯁꯤꯅ ꯍꯥꯏꯔꯤꯁꯦ, ꯁꯤꯁꯦ, ꯁꯤ ꯃꯃꯥꯡꯗ ꯑꯩꯅ ꯀꯟꯖꯨꯒꯦꯁꯟ ꯂꯣꯏꯅ ꯇꯥꯛꯈ꯭ꯔꯕꯅꯦꯕ꯫ ꯃꯊꯪ ꯃꯃꯥꯡ ꯃꯃꯥꯡꯒꯤ ꯚꯤꯗꯤꯑꯣꯁꯤꯡꯗ ꯑꯩꯅ ꯀꯟꯖꯨꯒꯦꯁꯟꯒꯤ, ꯄꯦꯁꯤꯞꯀꯤ, ꯑꯦꯛꯇꯤꯞꯀꯤ ꯂꯣꯏꯅꯃꯛ ꯏꯈ꯭ꯔꯕꯅꯦꯕ, ꯑꯣꯜ ꯑꯗꯨꯗ ꯇꯧꯗꯣꯏꯅꯦꯕꯀꯣ꯫ ꯁꯤ ꯄꯦꯁꯤꯞ ꯏꯔꯁꯦꯕꯀꯣ꯫ ꯑꯗꯨꯗꯤ ꯁꯤꯒꯤ ꯋꯥꯏꯁꯤꯗꯤ ꯀꯩꯅꯣ, ꯋꯥꯏꯅ ꯃꯃꯥꯡ ꯀꯥꯎ ꯍꯥꯏꯕ ꯅꯠꯇ꯭ꯔꯣ? ꯋꯥꯏ ꯑꯃ ꯏꯔꯣꯕ꯫ ꯑꯗꯨꯒ ꯃꯊꯪꯗ ꯁꯤꯗ ꯂꯩꯔꯤꯁꯦ ꯀꯣꯔꯁ ꯍꯥꯏꯕ ꯅꯠꯇ꯭ꯔꯣ? ꯀꯣꯔꯁꯁꯤꯒꯤ ꯃꯃꯥꯡꯗ ꯑꯣꯛꯖꯤꯂꯔꯤ ꯚꯥꯔꯕꯁꯦ ꯍꯥꯞꯇꯣꯏ ꯅꯠꯇ꯭ꯔꯣ? ꯃꯔꯝꯗꯤ ꯀꯣꯏꯁꯟ ꯁꯦꯟꯇꯦꯟꯁ ꯑꯣꯏꯕꯒꯤ꯫ ꯑꯗꯨꯗꯤ will ꯍꯥꯏꯔꯣꯕ꯫ Will ꯍꯥꯏꯔꯒ ꯗ ꯀꯣꯔꯁ ꯍꯥꯏꯔꯛꯑꯅꯦꯕ꯫ ꯗ ꯀꯣꯔꯁ ꯍꯥꯏꯔ have ꯕꯤꯟ, have ꯕꯤꯟ ꯍꯥꯏꯔꯒꯀꯣ, have ꯕꯤꯟ ꯍꯥꯏꯔꯒ ꯀꯝꯄ꯭ꯂꯤꯇꯦꯠ, ꯀꯝꯄ꯭ꯂꯤꯇꯦꯠ ꯍꯥꯏꯔꯒ ꯕꯥꯏ ꯍꯥꯔ ꯍꯥꯏꯔꯛꯑꯅꯤ꯫ ꯁꯨꯃꯥꯏꯅ꯫ ꯁꯤꯅ ꯑꯔꯣꯏꯕ ꯑꯣꯏꯗꯣꯏꯅꯦꯕ꯫ ꯍꯥꯔ, ꯁꯨꯃꯥꯏꯅ, ꯍꯥꯔ, ꯁꯨꯃꯥꯏꯅ꯫ ꯌꯥꯔꯦꯀꯣ? ꯁꯤꯕꯣꯛꯅ ꯑꯩꯅ ꯀꯩꯅꯣ ꯇꯧꯗꯣꯏꯕ, ꯑꯍꯥꯟꯕꯒꯤ ꯄꯥꯔꯠ 1, 2, 3 ꯊꯥꯒꯠꯂꯛꯏꯅꯦꯕ꯫ ꯌꯥꯔꯦꯀꯣ? ꯁꯤꯕꯣꯛ ꯇꯧꯁꯤ ꯉꯁꯤꯒꯤ꯫